ꯒꯨꯗ ꯃꯣꯔꯅꯤꯡ ꯃꯌꯥꯝ꯫ ꯉꯁꯤ ꯑꯩꯈꯣꯏ ꯀꯥꯏꯅꯣ ꯆꯠꯀꯅꯤ ꯈꯔ ꯌꯥꯝ ꯅꯨꯡꯉꯥꯏꯕ ꯃꯐꯝ ꯑꯃꯗ ꯆꯠꯂꯅꯤ꯫ ꯂꯝꯕꯤꯁꯦ ꯉꯁꯤ ꯉꯜꯂꯤꯅꯦ, ꯏꯍꯥꯡ ꯍꯥꯡꯉꯦꯕ꯫ ꯍꯥꯡꯉꯦ ꯍꯥꯏꯁꯨ ꯁꯨꯝ ꯃꯤ ꯆꯠꯂꯤ꯫ ꯑꯗꯨ ꯁꯨꯝ ꯊꯦꯡꯖꯤꯜꯂꯗꯤ ꯄꯨꯡ 9, 10ꯒꯤ ꯁ꯭ꯋꯥꯏꯗꯗꯤ ꯇ꯭ꯔꯥꯐꯤꯛ ꯖꯥꯝꯒ ꯂꯩꯔꯅꯤ꯫ ꯁꯤꯁꯦ ꯁꯨꯃꯥꯏꯅ ꯐꯪꯒꯅꯤꯕ꯫ ꯕꯣꯁꯤꯁꯇ ꯇꯦꯝꯄꯜ, ꯈꯥꯅꯥꯄꯥꯔꯥꯅꯦꯕ꯫ ꯁꯤꯒꯤꯁꯦ ꯕꯣꯁꯤꯁꯇ ꯃꯟꯗꯤꯔ꯫ ꯁꯤꯒꯤ ꯂꯝꯕꯤꯗꯤ ꯅꯦꯁꯅꯦꯜ ꯍꯥꯏꯋꯦ 37 ꯁꯣꯝ ꯁꯥꯏꯠꯇꯒꯤ ꯆꯠꯇꯣꯏꯅꯤ꯫ ꯁꯨꯃꯥꯏ ꯗꯨꯔꯒꯥ ꯃꯟꯗꯤꯔ ꯑꯃꯈꯛ ꯎꯅꯤꯑꯕ꯫ ꯁꯦ ꯍꯧꯔꯦ, ꯁꯤ ꯂꯐꯨ ꯊꯔꯣ ꯁꯤ ꯁꯨꯝ ꯍꯧꯔꯦ ꯃꯣꯏ ꯌꯣꯟꯕ꯫ ꯂꯩꯁꯨ ꯌꯣꯜꯂꯦ꯫ ꯕꯣꯠ ꯁꯥꯏꯠꯇꯅꯤ꯫ ꯑꯗꯣ ꯃꯤ ꯑꯗꯨꯝ ꯁꯨꯛ ꯌꯥꯝ ꯉꯟꯅ ꯂꯥꯛꯏꯗꯤ ꯈꯥꯏꯕꯣꯛ ꯃꯇꯧꯅ ꯍꯟꯈ꯭ꯔꯦ ꯕꯖꯥꯔ꯫ ꯁꯟꯖꯤꯠꯁꯨ ꯌꯣꯜꯂꯦ꯫ ꯐꯖꯗ꯭ꯔꯗꯤ꯫ ꯑꯩꯈꯣꯏ ꯃꯐꯝꯁꯦ ꯌꯧꯔꯦ꯫ ꯌꯦꯡꯃꯤꯟꯅꯁꯤ꯫ ꯁꯦ ꯕꯖꯥꯔ ꯍꯧꯔꯦ꯫ ꯁꯦ ꯄꯦꯂꯦꯡꯀꯇꯥꯒꯤ ꯂꯣꯀꯦꯜꯒꯤ ꯕꯖꯥꯔ ꯍꯥꯏꯇꯥꯔꯦ꯫ ꯁꯨꯝꯖꯤꯠ꯫ ꯀꯌꯥꯝ ꯍꯥꯏꯅꯣ? 20 ꯇꯀꯥ꯫ ঘৰৰ নে? আনিবা, ঘৰত। আনিবা, অ, ঘৰত। আচ্ছা। 20 টকা, এটাতে 20, 20 ꯇꯀꯥ ꯍꯥꯏ ꯒꯥꯖꯣꯔ ꯌꯨꯝꯗ ꯊꯥꯕꯅꯤ꯫ ꯈꯥꯃꯦꯟ ꯑꯁꯤꯟꯕꯤ ꯂꯧꯁꯤꯔꯥ? ꯑꯁꯤ ꯅꯠꯇꯦ, ꯃꯥꯏꯔꯦꯟ ꯃꯥꯟꯕꯗꯣ ꯐꯖꯕꯗꯣ꯫ বিট কেনেকে, বিট? বিট 40 টকা কিলো। এই, এইটোতো বজাৰ নিচিনা একেই। তেওঁ ঘৰতে কম ꯂꯩꯇ꯭ꯔꯦ꯫ ꯂꯩꯇ꯭ꯔꯦ꯫ এইটো কি, কাঠ আলু? অ', এনেকে খায় নেকি? অ', কল পচলা ꯂꯐꯨꯒꯤꯅꯦ, ꯃꯈꯣꯡꯅꯦ ꯁꯤꯕꯨ ꯆꯥꯏ꯫ কচুৰ নিচিনা এইটো। হা? কচুৰ নিচিনা এইটো। এনেকা কচুৰ নিচিনা কাটি কিনে। খাই, হেৰি নহয়, কেঁহা নহয়। কেঁচা নাখায়। চব্জি খায়। আমি কেতিয়াও খোৱা নাই। এই তলৰটো ন, কলৰ তলৰটো, পচলাৰ তলৰ। ꯁꯤ ꯂꯐꯨꯒꯤꯅꯦ, ꯃꯈꯣꯡꯗꯨꯅꯤ ꯁꯤꯕꯨ ꯆꯥꯏ ꯍꯥꯏꯅꯦ꯫ ꯑꯩꯗꯤ ꯍꯥ ꯍꯥꯏꯗꯣ ꯃꯥꯜꯂꯨꯔꯦ꯫ ꯀꯣꯟꯅ ꯕꯤꯠ ꯂꯧꯅꯕ ꯏꯕꯥꯅꯤ ꯂꯩ꯫ ꯉꯥꯏꯈꯣ, ꯀ꯭ꯔꯣꯁ ꯇꯧꯈ꯭ꯔꯦ ꯑꯩꯈꯣꯏ꯫ ꯑꯗꯣ ꯁꯤꯒꯅꯤ ꯂꯥꯛꯏꯁꯦ ꯁꯨꯔꯖꯣꯗꯌ ꯌꯨꯕ ꯁꯪꯘ, ꯂꯣꯇꯥꯀꯣꯇꯥ, ꯕꯁꯤꯁꯊ, ꯒꯨꯋꯥꯍꯥꯇꯤ꯫ ꯁꯦ ꯁꯟꯗꯦꯒ ꯊꯔꯁꯗꯦꯒ ꯕꯖꯥꯔ ꯐꯝꯃꯤ꯫ ꯁꯤꯁꯨ ꯆꯨꯖꯥꯛ ꯌꯣꯟꯕ ꯍꯧꯔꯦ ꯁꯣꯝꯗ꯫ ꯁꯣꯝꯗꯅ ꯐ꯭ꯔꯨꯠꯁ꯫ ꯁꯤ ꯌꯦꯡꯉꯨ, ꯃꯥꯏꯔꯦꯟ ꯃꯇꯣꯟꯗꯒꯤ꯫ ꯍꯣꯏ, ꯑꯁꯤ ꯃꯌꯥꯟ ꯃꯌꯥꯟ ꯆꯥꯕ ꯍꯥꯎꯕꯅꯤ ꯈꯥꯃꯦꯟꯒ꯫ ꯅꯥꯀꯣꯡ ꯃꯣꯏ ꯃꯅꯨꯡꯗ ꯌꯦꯡꯉꯨꯁꯤ ꯑꯇꯩꯁꯨ꯫ লেবুম ꯌꯣꯜꯂꯤꯅꯦ꯫ এইটো চাওঁ, কি হয় এইটো? ꯑꯣ, ꯈꯪꯗꯦ, ꯂꯦꯕꯨꯝ ꯅꯠꯇꯦ꯫ ꯄꯥꯂꯛ, ꯐꯗꯤꯒꯣꯝ꯫ ꯁꯤ ꯌꯦꯡꯉꯨꯗꯣ, ꯃꯤꯇꯩ꯫ ꯁꯤꯒꯅ ꯃꯔꯣꯏ ꯃꯄꯥꯡ ꯂꯣꯏ ꯐꯪꯉꯤꯁꯦ ꯃꯌꯥꯝ꯫ ꯑꯗꯨꯅ ꯕꯖꯥꯔꯅꯤ, ꯖꯒꯥ ꯑꯃꯗ ꯄꯨꯂꯞ ꯐꯪꯕ ꯍꯥꯏꯗꯣ꯫ ꯆꯦꯡ, ꯃꯨꯔꯤ, ꯁꯤꯒꯨꯝꯕꯗꯤ ꯂꯩꯗ꯭ꯔꯁꯨ ꯌꯥꯔꯦ, ꯂꯩꯔꯤ꯫ ꯁꯣꯝ ꯃꯊꯛꯇꯅ ꯐꯤ꯫ ꯌꯣꯡꯆꯥꯛꯇꯤ ꯌꯣꯟꯕ ꯎꯗꯦ ꯁꯤꯒ꯫ দিছোঁ আকৌ। বহুত ধুনীয়া꯫ ꯁꯤꯁꯦ ꯄ꯭ꯔꯦꯛ ꯄ꯭ꯔꯦꯛ ꯂꯥꯎꯕ ꯂꯨꯄꯥ 10ꯅꯤ꯫ ꯑꯁꯤꯁꯦ ꯂꯨꯄꯥ 20ꯒꯤꯅꯤ ꯁꯤꯁꯦ, ꯃꯣꯏ ꯂꯣꯀꯦꯜꯒꯤꯅꯤ ꯁꯤꯁꯦ ꯑꯩꯅ ꯂꯩꯔꯤꯁꯦ꯫ ꯕꯤꯠ ꯌꯨꯝꯗ ꯊꯥꯕꯅꯤ, ꯕꯣꯔꯅꯤꯍꯥꯠ ꯍꯥꯏꯗꯨꯒ꯫ ꯇꯣꯃꯦꯇꯣ ꯃꯥꯟꯕꯗꯣ ꯂꯧꯍꯧꯗꯔꯦ꯫ ꯌꯣꯡꯆꯥꯛꯅꯦ꯫ ꯑꯩꯠ ꯈꯛ ꯄꯤꯁ, ꯅꯤꯄꯥꯟꯗ 80 ꯔꯨꯄꯤꯁ ꯍꯥꯏꯅ ꯂꯧꯍꯧꯔꯦ꯫ ꯑꯩꯅ 15ꯗ 100ꯗ ꯄꯨ ꯂꯥꯛꯑꯦ꯫ ꯑꯩꯉꯣꯟꯗ ꯍꯥꯎ ꯅꯨꯄꯤꯅꯤꯅ ꯃꯁꯛꯁꯦ ꯍꯥꯎ ꯃꯥꯟꯕꯅꯤꯅ ꯄꯤꯊꯣꯔꯛꯑꯦ꯫ ꯌꯥꯝ ꯅꯨꯡꯉꯥꯏ ꯁꯤ ꯕꯖꯥꯔꯁꯦ꯫ ꯃꯌꯥꯝ ꯂꯥꯛꯑꯣ, ꯁꯤꯒ ꯍꯣꯡ ꯍꯣꯡꯅ ꯐꯪꯉꯤ꯫ ꯂꯐꯨ ꯊꯔꯣꯁꯨ ꯂꯨꯄꯥ 10ꯇꯗ ꯐꯪꯉꯤ꯫ ꯂꯐꯨ ꯊꯔꯣ ꯑꯅꯤꯗ ꯂꯨꯄꯥ 20꯫ ꯑꯐꯕ ꯄꯣꯠꯅꯤ ꯃꯣꯏꯁꯦ꯫ ꯌꯨꯝꯒꯤ ꯈꯥꯃꯦꯟ, ꯌꯨꯝꯒꯤ ꯕꯤꯠ, ꯕꯣꯔꯅꯤꯍꯥꯠ ꯍꯥꯏꯕ ꯃꯐꯝꯗꯨꯒ ꯊꯥꯏ ꯍꯥꯏꯅ ꯑꯗꯨꯒꯤꯁꯨ ꯂꯩꯔꯦ꯫ ꯑꯗꯨ ꯈꯥꯃꯦꯟ, ꯑꯂꯨ, ꯇꯣꯃꯦꯇꯣꯁꯦ, ꯃꯥꯏꯔꯦꯟ ꯃꯥꯟꯕ ꯇꯣꯃꯦꯇꯣꯁꯦ ꯃꯣꯏ ꯂꯣꯀꯦꯜꯒꯤꯅꯦꯕ꯫ ꯑꯩꯈꯣꯏ ꯁꯤꯗꯤ ꯂꯩꯗ꯭ꯔꯦ, ꯇꯣꯃꯦꯇꯣꯗꯤ ꯂꯩꯐꯝ ꯊꯣꯛ꯫ ꯀꯌꯥꯝ ꯌꯥꯝꯃꯤ? ꯑꯣꯏꯖꯤꯠꯅꯤ, ꯑꯩ ꯅꯥꯝꯃꯒꯤꯗꯤ ꯂꯧꯗ꯭ꯔꯦ꯫ ꯂꯩꯁꯨ ꯌꯣꯜꯂꯤꯁꯦ ꯐꯖꯗ꯭ꯔꯥ ꯌꯦꯡꯉꯨ꯫ ꯁꯤ ꯕꯥꯟꯗꯔ ꯉꯥꯛꯇꯅꯤ, ꯌꯣꯡ ꯉꯥꯛꯇꯅꯤ ꯐꯝꯃꯤꯁꯦ ꯋꯥꯜꯁꯤꯒ꯫ ꯋꯥꯎ, ꯁꯤ ꯌꯦꯡꯉꯨ꯫ ꯌꯣꯡ, ꯃꯪꯀꯤ, ꯕꯟꯗꯔ, ꯕꯥꯟꯗꯣꯔ ꯍꯥꯏꯕꯁꯤꯒ꯫ ꯁꯤ ꯃꯣꯏꯒꯤ ꯖꯒꯥꯅꯤ ꯍꯥꯏꯇꯥꯔꯦ ꯁꯤꯁꯦ꯫ ꯃꯌꯥꯝ, ꯁꯤꯁꯦ ꯁꯥꯒꯨꯅꯤ, ꯁꯥꯒꯨ ꯍꯥꯏꯌꯦ, ꯁꯥꯕꯨꯗꯥꯅꯥ ꯍꯥꯏꯕꯗꯨꯅꯤ ꯁꯤꯁꯦ꯫ ꯑꯩꯅ ꯁꯨꯃꯥꯏꯅ ꯏꯁꯤꯡꯗ ꯇꯤꯡꯅ ꯊꯝꯃꯤ 4 ꯑꯋꯥꯔꯁ ꯈꯛ꯫ ꯄꯣꯠ ꯑꯃ ꯁꯦꯝꯗꯣꯏꯅꯤ, ꯑꯍꯥꯎꯕ ꯄꯣꯠ ꯑꯃ ꯑꯣꯏꯒꯅꯤ꯫ ꯁꯤꯁꯦ ꯌꯦꯡꯃꯤꯟꯅꯔꯁꯤ꯫ ꯑꯁꯤ ꯄꯣꯠꯁꯦ ꯑꯃꯨꯛ ꯀꯩꯅꯣ ꯇꯧꯗꯣꯏꯅꯤ, ꯁꯨꯃꯥꯏꯅ ꯇꯤꯡ ꯂꯣꯏꯔꯒꯅꯦ, ꯑꯁꯤꯒꯨꯝꯕ ꯐꯨꯇꯥ ꯐꯨꯇꯥ ꯖꯨꯔꯤꯒꯨꯝꯕꯗ ꯁꯨꯃꯥꯏꯅ ꯇꯧꯅ ꯍꯩꯗꯣꯛꯇꯣꯏꯅꯤꯁꯦ꯫ ꯁꯨꯃꯥꯏꯅ ꯃꯆꯨꯝꯁꯦ ꯇꯥꯍꯟꯗꯣꯏꯕ꯫ ꯑꯁꯤꯁꯨ ꯈꯔ ꯀꯨꯏꯅ ꯇꯥꯍꯟꯗꯣꯏꯅꯤ, ꯃꯆꯨ ꯄꯨꯔꯥ ꯀꯪꯍꯜꯂꯒ꯫ ꯑꯗꯨ ꯂꯣꯏꯔꯒ ꯑꯁꯤꯒ ꯕꯗꯥꯝꯒ ꯑꯗꯨꯒ ꯑꯂꯨꯒ ꯇꯧꯔꯒ ꯘꯤꯗ ꯕꯣꯔꯥ ꯑꯗꯨꯃꯥꯏꯅ ꯍꯧꯅꯔ ꯁꯥꯕꯨꯗꯥꯅꯥ ꯕꯔꯥ ꯍꯥꯏꯗꯣ꯫ ꯌꯦꯡꯉꯨꯁꯦ, ꯇꯦꯛꯁꯆꯔꯁꯦ ꯐꯖꯗ꯭ꯔꯥ ꯌꯦꯡꯉꯨꯁꯦ꯫ ꯃꯥꯁꯦ ꯃꯇꯨꯝ ꯃꯇꯨꯝ ꯇꯥꯅ ꯈꯦꯔꯁꯨ ꯆꯥꯕ ꯌꯥꯏ, ꯈꯤꯆ꯭ꯔꯤꯁꯨ ꯆꯥꯕ ꯌꯥꯏ, ꯕꯣꯔꯥ ꯑꯣꯏꯅꯁꯨ ꯍꯧꯕ ꯌꯥꯏ ꯁꯤꯁꯦ꯫ ꯑꯗꯨ ꯍꯥꯎꯕꯅꯤ ꯃꯌꯥꯝ꯫ ꯁꯨꯃꯥꯏꯅ ꯇꯤꯡꯗꯣꯏꯅꯦꯕ 4 ꯑꯋꯥꯔꯁ ꯈꯛ꯫ ꯑꯗꯨ ꯂꯣꯏꯔꯒ ꯁꯨꯃꯥꯏꯅ ꯇꯧ ꯃꯍꯤ ꯆꯨꯝꯊꯣꯛꯇꯣꯏꯕ꯫ ꯑꯗꯨꯅꯤ ꯁꯤ ꯑꯩ ꯃꯌꯥꯝꯗ ꯁꯨꯝ ꯁꯤꯌꯔ ꯇꯧꯔꯛꯏꯅꯤ꯫ ꯁꯦ ꯃꯆꯨꯝ ꯇꯥꯍꯜꯂꯤꯅꯤ ꯐꯩꯇꯛ ꯇꯧꯅ꯫ ꯁꯦ ꯂꯣꯏ ꯄꯣꯞꯊꯣꯛꯍꯟꯗꯣꯏꯅꯦꯕ ꯁꯨꯃꯥꯏ꯫ ꯃꯇꯨꯝ ꯃꯇꯨꯝ ꯇꯧꯅ ꯆꯥꯎꯊꯣꯛꯍꯟꯗꯣꯏꯅꯤ꯫ ꯑꯗꯨ ꯂꯣꯏꯔꯒꯅꯤ ꯃꯥꯁꯦ ꯑꯂꯨ ꯑꯃꯨꯛ ꯕꯣꯏꯜ ꯇꯧꯔꯅꯤ, ꯕꯗꯥꯝꯒ ꯇꯧꯔꯒ ꯘꯤꯗ ꯇꯥꯎꯗꯣꯏꯅꯤ, ꯔꯤꯐꯥꯏꯟꯗꯁꯨ ꯌꯥꯏ꯫ ꯑꯗꯨꯒ ꯑꯩꯈꯣꯏ ꯑꯆꯥꯊꯥꯎꯗꯁꯨ ꯇꯧꯕ ꯌꯥꯏꯑꯕ꯫ ꯌꯥꯝ ꯍꯥꯎꯕꯅꯤ, ꯀ꯭ꯔꯤꯁꯄꯤ ꯑꯣꯏꯅ꯫ ꯃꯌꯥꯝ, ꯁꯤꯅꯅꯦ ꯍꯩꯒ꯭ꯔꯨꯗꯣ ꯀꯃꯥꯏꯅ ꯇꯧꯏ ꯌꯦꯡꯃꯤꯟꯅꯁꯦ꯫ ꯁꯤꯁꯦ ꯑꯩꯒꯤ ꯍꯩꯒ꯭ꯔꯨꯒꯤꯅꯦ ꯃꯍꯤꯅꯤ꯫ ꯑꯩꯅ ꯍꯩꯒ꯭ꯔꯨꯁꯦ ꯁꯨꯃꯥꯏꯅ ꯇꯧꯅ ꯊꯝꯃꯤ, ꯏꯁꯤꯡꯗ ꯈꯔꯗꯤ ꯂꯧꯊꯣꯛꯑꯦ꯫ ꯑꯗꯣ ꯑꯁꯦ ꯃꯁꯝ ꯃꯀꯣꯛ ꯂꯨꯅꯕꯒꯤꯅꯤ꯫ ꯁꯤꯒ ꯑꯁꯤꯅ ꯖꯨꯕꯥ ꯀꯨꯁꯨꯝ ꯂꯩꯗꯨꯒꯤꯅꯦ ꯀꯩꯅꯣꯅꯤ, ꯂꯩꯗꯨꯅꯤ꯫ ꯂꯥꯏꯗ ꯀꯠꯈꯤꯕ ꯃꯌꯥꯝꯗꯣ ꯑꯩꯅ ꯖꯃꯥ ꯇꯧꯔ ꯊꯝꯕ, ꯍꯥꯏꯗꯤ ꯄꯨꯂꯞꯅ ꯃꯐꯝ ꯑꯃꯗ ꯊꯝꯃꯒ ꯀꯣꯟꯅ ꯃꯍꯤꯗꯣ ꯑꯣꯏꯅ ꯁꯨꯝꯗꯣꯛꯏꯕ ꯁꯨꯃꯥꯏꯅ꯫ ꯁꯤꯅꯤ ꯑꯩ ꯁꯨꯃꯥꯏꯅ ꯁꯟꯗꯦꯗ ꯁꯨꯃꯥꯏꯅ ꯇꯧ ꯇꯧ ꯊꯝꯃꯤ ꯄꯨꯂꯞ ꯑꯣꯏꯅ꯫ ꯑꯗꯨꯒ ꯃꯀꯣꯛꯇꯣ ꯗꯦꯂꯤ ꯂꯨꯔꯁꯨ ꯁꯟꯗꯦꯗꯅ ꯇꯥꯏꯝ ꯆꯪꯉꯤ ꯑꯁꯨꯃꯥꯏꯅ ꯃꯀꯣꯛ ꯂꯨꯅꯕꯒꯤ꯫ ꯁꯤꯁꯤꯅꯤ ꯃꯌꯥꯝ, ꯃꯌꯥꯝꯁꯨ ꯁꯨꯝꯅꯦ ꯑꯁꯨꯃꯥꯏꯅ ꯊꯣꯡꯕ ꯌꯥꯕꯅꯤ꯫ ꯃꯍꯤꯁꯦ ꯑꯩꯅ ꯂꯧꯊꯣꯛꯈ꯭ꯔꯦ, ꯑꯗꯨꯒꯤ ꯑꯩꯅ ꯚꯤꯗꯤꯑꯣ ꯇꯧꯍꯧꯗ꯭ꯔꯦ꯫ ꯁꯤꯈꯛ ꯂꯩ, ꯃꯨꯁꯤꯟ ꯃꯨꯕꯅꯤ꯫ ꯁꯤꯅ ꯖꯨꯕꯥ ꯀꯨꯁꯨꯝꯒꯤꯗꯣ, ꯂꯩꯗꯣ, ꯁꯤ ꯑꯅꯤꯁꯦ ꯃꯁꯝꯒꯤ ꯐꯕꯅꯤ ꯃꯌꯥꯝ꯫ ꯑꯁꯦ ꯑꯥꯝꯂꯣꯈꯤ ꯀꯧꯔꯤ ꯑꯩꯈꯣꯏꯅ, ꯍꯩꯒ꯭ꯔꯨ ꯍꯥꯏꯗꯣ, ꯃꯤꯇꯩꯗꯅ ꯍꯩꯒ꯭ꯔꯨ ꯍꯥꯏ꯫ ꯑꯁꯤꯁꯦ ꯑꯩꯅꯅꯦ ꯐ꯭ꯔꯦꯁꯁꯦ ꯁꯨꯝ ꯑꯆꯥꯔ ꯈꯤꯇꯪꯈꯛ, ꯌꯥꯝꯗꯤ ꯄꯥꯝꯃꯨꯏ, ꯌꯥꯝ ꯇꯧꯕ꯫ ꯑꯩꯗꯤ ꯑꯆꯥꯔꯗꯒꯤꯅ ꯐ꯭ꯔꯦꯁ ꯆꯥꯕꯗꯨꯅ ꯍꯦꯟꯅ ꯄꯥꯝꯃꯤ, ꯑꯇꯩꯗꯤ ꯐ꯭ꯔꯦꯁꯇ ꯊꯝꯃꯦ꯫ ꯑꯗꯣ ꯑꯁꯤ ꯈꯔꯁꯦ ꯁꯨꯃꯥꯏꯅ ꯇꯧꯅ ꯑꯆꯥꯔ ꯁꯦꯝꯖꯤꯜꯂꯤꯕ꯫ ꯑꯩꯗꯤ ꯁꯤꯒ ꯑꯩꯒꯤ ꯑꯆꯥꯔꯁꯦ ꯆꯤꯅꯤ ꯑꯉꯥꯡꯕꯁꯨ ꯈꯤꯇꯪ ꯍꯥꯞꯄꯤ, ꯒꯨꯔꯗꯣ, ꯑꯗꯨꯒ ꯊꯨꯝ, ꯃꯣꯔꯣꯛ, ꯃꯔꯣꯏ ꯂꯣꯏ ꯄꯨꯝꯅꯃꯛ ꯃꯤꯛꯁ ꯇꯧꯔꯦꯕ ꯑꯩ꯫ ꯑꯗꯣ ꯃꯦꯊꯤꯁꯨ ꯈꯤꯇꯪ ꯍꯥꯞꯄꯤ ꯑꯩ, ꯃꯅꯝꯗꯣ ꯅꯨꯡꯁꯤꯅꯕꯒꯤ ꯍꯥꯏꯅ꯫ ꯑꯩ ꯃꯦꯊꯤ ꯄꯥꯝꯕꯅꯤꯅ ꯃꯣꯔꯣꯛ ꯑꯀꯪꯕ ꯑꯣꯏꯅ ꯇꯧꯔꯦ꯫ ꯑꯗꯨ ꯂꯣꯏꯔꯒ ꯊꯥꯎꯗ ꯁꯨꯃꯥꯏꯅ ꯇꯧꯔꯒ ꯑꯩꯅ ꯀꯩꯅꯣ ꯇꯧꯔꯤꯕ ꯁꯤꯒ, ꯖꯤꯔꯥ, ꯃꯔꯣꯏ, ꯃꯣꯔꯣꯛ ꯄꯨꯝꯅꯃꯛꯁꯦ ꯃꯤꯛꯁ ꯇꯧꯋꯦ꯫ ꯐꯗꯤꯒꯣꯝ ꯃꯔꯨꯁꯨ ꯌꯥꯎꯍꯜꯂꯦ ꯈꯔ ꯈꯔ꯫ ꯁꯥꯍꯜꯂꯒ ꯇꯣꯠꯈꯥꯏꯔꯒ ꯗꯥꯏꯔꯦꯛ ꯍꯥꯞꯄꯦ꯫ ꯃꯤ ꯈꯔꯅ, ꯑꯌꯥꯝꯕ ꯁꯨꯝꯅꯦ ꯐꯨꯠꯇꯣꯛꯑꯒꯁꯨ ꯇꯧꯅꯩꯕ, ꯑꯩꯈꯣꯏꯗꯁꯨ ꯐꯨꯠꯇꯣꯛꯑꯒꯁꯨ ꯇꯧꯔꯤ, ꯃꯔꯨ ꯂꯧꯊꯣꯛꯑꯒ꯫ ꯑꯗꯨꯗꯨꯒꯤ ꯇꯦꯁꯇꯣ ꯑꯩꯅ ꯐꯨꯠꯇꯣꯛꯑꯒ ꯇꯧꯕꯕꯨꯗꯤꯅꯦ, ꯑꯁꯨꯃꯥꯏꯅ ꯐ꯭ꯔꯦꯁꯁꯦ ꯑꯣꯏꯔꯒꯅꯦ, ꯊꯥꯎ ꯈꯤꯇꯪꯒ ꯇꯧꯔꯒ ꯅꯨꯡꯁꯥꯗ ꯐꯧꯔꯒꯅꯦ, ꯃꯥꯁꯦ ꯄꯠꯊꯔꯛꯄꯗꯅ ꯍꯥꯎꯕꯗꯣ ꯍꯦꯜꯂꯤ꯫ ꯑꯗꯨꯒꯤ ꯑꯩꯅ ꯁꯨꯃꯥꯏꯅ ꯇꯧꯔꯤꯅꯤ꯫ ꯑꯩ ꯑꯥꯝꯂꯣꯈꯤ ꯍꯩꯒ꯭ꯔꯨꯒꯤ ꯑꯆꯥꯔꯁꯨ ꯁꯦꯝꯃꯦ ꯉꯁꯤ, ꯁꯟꯗꯦꯅꯤꯅ ꯆꯥꯕ ꯌꯥꯔꯅꯤ, ꯍꯥꯎꯔꯅꯤ꯫ ꯑꯗꯨꯒ ꯐ꯭ꯔꯦꯁꯁꯤꯗꯤꯁꯨ ꯑꯩꯈꯣꯏ ꯃꯦꯠꯂꯒꯁꯨ ꯆꯥꯏ, ꯆꯠꯅꯤ ꯇꯧꯔꯒꯁꯨ ꯆꯥꯏ, ꯄꯨꯗꯤꯅꯥꯒ ꯃꯤꯛꯁ ꯇꯧꯔꯒ, ꯑꯗꯩ ꯀꯪꯍꯜꯂꯒꯁꯨ ꯊꯝꯃꯤ꯫ ꯑꯗꯣ ꯑꯗꯨꯛ ꯌꯥꯝ ꯑꯩꯈꯣꯏ ꯀꯪꯍꯜꯂꯒ ꯊꯝꯗꯦ, ꯑꯩꯗꯤ ꯁꯨꯃꯥꯏꯅ ꯁꯨꯝ ꯑꯆꯥꯔ ꯇꯧꯔꯒ ꯑꯗꯣ ꯐ꯭ꯔꯦꯁꯇꯣ ꯑꯣꯏꯅ ꯆꯥꯔꯦ꯫ ꯁꯤꯅꯤꯁꯦ ꯃꯌꯥꯝꯗ ꯑꯩꯅ ꯁꯤꯌꯔ ꯇꯧꯅꯤꯡꯅ ꯇꯧꯔꯤꯅꯤ꯫ ꯃꯌꯥꯝ, ꯁꯤꯁꯤꯅꯦ ꯀꯩꯅꯣꯅꯤ, ꯕꯥꯜꯇꯤ ꯑꯃꯒ ꯇꯦꯡꯀꯣꯠ ꯑꯅꯤꯁꯦ ꯑꯩꯅ ꯐꯤ ꯑꯃꯟꯕ ꯌꯨꯝꯗ ꯂꯩꯕꯗꯣ, ꯑꯩꯈꯣꯏ ꯁꯤꯖꯤꯟꯅꯈꯤꯕ ꯐꯤ ꯑꯃꯟꯕꯁꯤꯡꯗꯣ, ꯑꯗꯨꯗꯣ ꯌꯣꯟꯊꯣꯛ ꯌꯨꯝꯗ ꯂꯧꯕ ꯂꯥꯛꯏꯕ, ꯐꯤ ꯑꯃꯟꯕ ꯂꯩꯕ꯭ꯔꯥ ꯍꯥꯏꯅ꯫ "পুৰণা কাপোৰ আছে নেকি?" ꯀꯥꯏꯅ꯫ ꯑꯗꯨ ꯐꯤ ꯑꯃꯟꯕ ꯌꯣꯟꯕꯗꯣ, ꯌꯨꯝꯗ ꯂꯧ ꯂꯥꯛꯄꯗꯣ, ꯑꯗꯨ ꯌꯣꯟꯕꯗꯅꯦ ꯁꯨꯃꯥꯏ ꯄꯣꯠ ꯐꯪꯉꯦꯕ꯫ ꯑꯗꯣ ꯐꯤ ꯌꯥꯝꯃꯒꯅ ꯄꯣꯠ ꯑꯆꯧꯕ ꯐꯪꯉꯤ, ꯐꯤ ꯂꯤꯛꯑꯒꯅ ꯄꯣꯠ ꯃꯆꯥ ꯃꯆꯥ ꯐꯪꯉꯤ꯫ ꯁꯤꯅꯤꯁꯦ, ꯑꯁꯤ ꯅꯨꯡꯉꯥꯏ ꯑꯗꯨꯒꯤꯗꯤ꯫ ꯑꯗꯨꯅꯤ ꯒꯨꯋꯥꯍꯥꯇꯤꯗ ꯂꯩꯕ ꯃꯤꯁꯤꯡꯁꯦ ꯑꯁꯨꯃꯥꯏꯅ ꯐꯤ ꯌꯨꯝꯗꯅꯦ ꯄꯨꯔꯥꯅꯥ ꯐꯤ ꯂꯧꯕ ꯂꯥꯛꯄꯅꯤ꯫ ꯑꯗꯣ ꯈꯪꯗꯦ, ꯈꯔ ꯈꯪꯗꯕ ꯃꯤꯅꯗꯤꯅꯦ ꯑꯇꯣꯞꯄ ꯃꯅꯦ ꯕꯖꯥꯔꯗ ꯄꯨꯔ ꯆꯠꯂꯤꯑꯕ, ꯕꯦꯜꯇꯣꯂꯥ ꯕꯖꯥꯔꯗꯁꯨ ꯃꯅꯦ ꯌꯣꯟꯊꯣꯛꯏ, ꯑꯗꯨꯒ ꯌꯨꯝꯗꯁꯨ ꯂꯥꯛꯏ꯫ ꯑꯗꯨꯒꯤꯗꯤ ꯅꯨꯡꯉꯥꯏ ꯐꯦꯁꯤꯂꯤꯇꯤꯁꯦ꯫ ꯑꯗꯨꯅꯤ ꯁꯤ ꯃꯌꯥꯝ꯫ ꯑꯗꯨꯒꯤ ꯑꯩꯅ ꯁꯤꯁꯨ ꯃꯦꯃꯣꯔꯤ ꯑꯣꯏꯅꯕꯒꯤ ꯃꯌꯥꯝꯒ ꯁꯨꯝ ꯁꯦꯌꯔ ꯇꯧꯔꯛꯄꯅꯤ꯫